ꯉꯁꯤ ꯄꯣꯏꯅꯨꯒꯤ 28ꯅꯤ ꯄꯥꯟꯕ ꯇꯥꯡ 17 ꯊꯥ 12 2025 ꯏꯪ ꯌꯨꯝꯁꯀꯩꯁ ꯅꯨꯃꯤꯠ ꯑꯁꯤꯒꯤ ꯑꯣꯏꯕ ꯔꯥꯁꯤꯐꯜ ꯃꯤꯌꯥꯝꯗ ꯄꯥꯎꯗꯝꯖꯔꯤ꯫ ꯑꯍꯥꯟꯕ ꯑꯣꯏꯅ ꯂꯧꯈꯠꯆꯔꯒ ꯃꯦꯁ ꯔꯥꯁꯤꯒꯤ ꯐꯜ꯫ ꯅꯥꯏꯇꯣꯝ ꯑꯔꯨꯕ ꯊꯕꯛ ꯄꯥꯡꯗꯕꯅ ꯎꯁꯤꯠꯄ ꯍꯦꯟꯒꯅꯤ꯫ ꯅꯣꯂꯨꯛꯅ ꯆꯠꯆꯕꯅ ꯑꯉꯝꯕꯅ ꯆꯥꯟꯕꯤꯒꯅꯤ꯫ ꯑꯌꯨꯛ ꯄꯨꯡ 11 ꯐꯥꯎꯕ ꯑꯐꯕ ꯈꯣꯡꯁꯥꯜ ꯂꯩꯒꯅꯤ꯫ ꯂꯩꯁꯥ ꯄꯥꯈꯪꯒꯤ ꯑꯣꯏꯅ ꯂꯥꯏꯕꯛ ꯐꯩ꯫ ꯊꯧꯅꯤ ꯄꯣꯠꯂꯝ ꯂꯩ ꯑꯉꯥꯡꯕ꯫ ꯕ꯭ꯔꯤꯁ ꯔꯥꯁꯤꯒꯤ ꯐꯜ꯫ ꯑꯐꯥ ꯑꯄꯨꯟꯒꯤ ꯊꯕꯛ, ꯋꯥꯅꯣꯝ ꯊꯧꯅꯣꯝꯒꯤ ꯊꯕꯛ ꯑꯃꯗꯤ ꯁꯦꯜ ꯊꯨꯝꯒꯤ ꯊꯕꯛꯇ ꯃꯤꯀꯣꯛ ꯊꯣꯡꯒꯅꯤ꯫ ꯑꯗꯨꯕꯨ ꯑꯀꯜ ꯑꯊꯧꯒꯤ ꯊꯕꯛꯇꯗꯤ ꯆꯦꯛꯁꯤꯜꯂꯨ꯫ ꯂꯩꯁꯥ ꯄꯥꯈꯪꯒꯤ ꯑꯣꯏꯅ ꯅꯤꯡꯕ ꯊꯨꯡꯒꯅꯤ꯫ ꯊꯧꯅꯤ ꯄꯣꯠꯂꯝ ꯂꯩ ꯑꯁꯪꯕ, ꯀꯤꯁꯃꯤꯁ꯫ ꯃꯤꯊꯨꯟ ꯔꯥꯁꯤꯒꯤ ꯐꯜ꯫ ꯅꯆꯥꯡ ꯅꯔꯟ ꯆꯥꯎꯈꯠꯀꯅꯤ꯫ ꯁꯦꯟꯗꯣꯡ ꯇꯥꯟꯕ ꯊꯕꯛꯇ ꯈꯨꯠꯆꯥꯎ ꯊꯥꯍꯧꯔꯣ꯫ ꯌꯦꯟꯅꯕ ꯌꯥꯕ ꯂꯩꯔꯝꯕꯁꯨ ꯀꯣꯛꯆꯔꯒꯅꯤ꯫ ꯋꯥꯗꯤ ꯄꯉꯥꯡ ꯉꯥꯡꯊꯣꯛꯀꯅꯨ꯫ ꯂꯩꯁꯥ ꯄꯥꯈꯪꯒꯤ ꯑꯣꯏꯅ ꯃꯥꯏ ꯄꯥꯛꯀꯅꯤ꯫ ꯊꯧꯅꯤ ꯄꯣꯠꯂꯝ ꯂꯩ ꯍꯤꯒꯣꯛ꯫ ꯀꯔꯀ ꯔꯥꯁꯤꯒꯤ ꯐꯜ꯫ ꯊꯧꯌꯥꯝ ꯄꯨꯒꯅꯨ ꯑꯃꯗꯤ ꯅꯤꯡꯊꯤꯅ ꯈꯟꯊꯗꯅ ꯈꯨꯠꯆꯥꯎ ꯊꯥꯒꯅꯨ꯫ ꯃꯔꯨꯞ ꯃꯄꯥꯡ ꯂꯣꯏꯅꯕ ꯑꯃꯗꯤ ꯅꯤꯡꯍꯟꯅꯗ꯭ꯔꯕꯗꯤ ꯉꯁꯤꯁꯨ ꯆꯥꯎꯅ ꯀꯥꯟꯅꯒꯅꯤ꯫ ꯄꯪꯒꯅꯨ꯫ ꯂꯩꯁꯥ ꯄꯥꯈꯪꯒꯤ ꯑꯣꯏꯅ ꯅꯨꯡꯁꯤꯕꯅ ꯆꯥꯜꯂꯤ꯫ ꯊꯧꯅꯤ ꯄꯣꯠꯂꯝ ꯂꯩ ꯑꯉꯧꯕ꯫ ꯁꯤꯡꯍ ꯔꯥꯁꯤꯒꯤ ꯐꯜ꯫ ꯑꯌꯨꯛ ꯄꯨꯡ 11 ꯐꯥꯎꯕ ꯌꯥꯝꯅ ꯐꯕ ꯈꯣꯡꯁꯥꯜ ꯂꯩ꯫ ꯑꯐꯕ ꯊꯕꯛꯁꯤꯡ ꯄꯥꯡꯍꯧꯔꯣ꯫ ꯄꯟꯗꯨꯅ ꯂꯩꯈꯤꯕ ꯁꯦꯜ ꯊꯧꯖꯤꯟꯕ ꯌꯥꯒꯅꯤ꯫ ꯑꯁꯥꯎꯕꯗꯤ ꯐꯥꯊꯧ꯫ ꯂꯩꯁꯥ ꯄꯥꯈꯪꯒꯤ ꯑꯣꯏꯅ ꯂꯥꯏꯕꯛ ꯐꯒꯅꯤ꯫ ꯊꯧꯅꯤ ꯄꯣꯠꯂꯝ ꯂꯩ ꯑꯉꯥꯡꯕ꯫ ꯀꯟꯌꯥ ꯔꯥꯁꯤꯒꯤ ꯐꯜ꯫ ꯅꯨꯃꯤꯠ ꯌꯨꯡꯕ ꯃꯇꯨꯡꯗ ꯀꯥꯟꯅꯒꯅꯤ, ꯂꯟ ꯆꯪꯒꯅꯤ꯫ ꯍꯛꯆꯥꯡ ꯅꯨꯡꯉꯥꯏꯕꯇ ꯅꯠꯇꯅ ꯄꯣꯔꯝ ꯌꯥꯠꯄꯁꯨ ꯌꯥꯝꯅ ꯍꯩꯒꯅꯤ꯫ ꯑꯐꯥ ꯑꯄꯨꯟ ꯅꯪꯗꯅꯕ ꯆꯦꯛꯁꯤꯜꯂꯨ꯫ ꯂꯩꯁꯥ ꯄꯥꯈꯪꯒꯤ ꯑꯣꯏꯅ ꯃꯥꯏ ꯄꯥꯛꯀꯅꯤ꯫ ꯊꯧꯅꯤ ꯄꯣꯠꯂꯝ ꯂꯩ ꯍꯤꯒꯣꯛ꯫ ꯇꯨꯂꯥ ꯔꯥꯁꯤꯒꯤ ꯐꯜ꯫ ꯑꯅꯤꯡꯕ ꯊꯕꯛ ꯈꯔ ꯉꯟꯅ ꯄꯥꯡꯕ ꯐꯒꯅꯤ꯫ ꯃꯤꯅ ꯍꯥꯟꯅꯒꯨꯝ ꯆꯥꯜꯂꯤ꯫ ꯑꯔꯨꯕ ꯊꯕꯛꯇ ꯃꯈꯣꯏꯒꯤ ꯃꯇꯦꯡ ꯂꯧꯕ ꯐꯩ꯫ ꯂꯥꯏ ꯒꯨꯔꯨꯅ ꯆꯥꯟꯕꯤꯒꯅꯤ꯫ ꯂꯩꯁꯥ ꯄꯥꯈꯪꯒꯤ ꯑꯣꯏꯅ ꯃꯥꯏ ꯄꯥꯛꯆꯒꯅꯤ꯫ ꯊꯧꯅꯤ ꯄꯣꯠꯂꯝ ꯂꯩ ꯍꯤꯒꯣꯛ꯫ ꯕ꯭ꯔꯤꯁꯤꯛ ꯔꯥꯁꯤꯒꯤ ꯐꯜ꯫ ꯊꯦꯡꯂꯞꯅ ꯑꯉꯝꯕꯅ ꯆꯥꯟꯕꯤꯒꯅꯤ꯫ ꯋꯥꯈꯜ ꯊꯣꯛꯀꯅꯤ꯫ ꯍꯥꯟꯅꯒꯨꯝ ꯃꯤꯌꯥꯝꯅ ꯄꯥꯝꯅꯕ ꯅꯨꯃꯤꯠꯅꯤ꯫ ꯅꯣꯂꯨꯛꯅ ꯆꯠꯇ꯭ꯔꯕꯗꯤ ꯅꯔꯟ ꯃꯌꯦꯡ ꯇꯥꯒꯅꯤ꯫ ꯏꯪꯊꯧ꯫ ꯂꯩꯁꯥ ꯄꯥꯈꯪꯒꯤ ꯑꯣꯏꯅ ꯅꯤꯡꯕ ꯈꯔꯗꯤ ꯊꯨꯡꯒꯅꯤ꯫ ꯊꯧꯅꯤ ꯄꯣꯠꯂꯝ ꯂꯩ ꯑꯉꯥꯡꯕ꯫ ꯙꯅꯨ ꯔꯥꯁꯤꯒꯤ ꯐꯜ, ꯅꯨꯃꯤꯠ ꯌꯨꯡꯕ ꯃꯃꯥꯡꯗ ꯑꯐꯕ ꯈꯣꯡꯁꯥ ꯂꯩꯒꯅꯤ꯫ ꯏꯃꯨꯡ ꯃꯅꯨꯡꯒꯤ ꯋꯥ ꯇꯥꯕ ꯀꯥꯟꯅꯒꯅꯤ꯫ ꯊꯕꯛꯀꯤ ꯄꯥꯎ ꯅꯨꯡꯉꯥꯏꯒꯅꯤ, ꯑꯗꯨꯕꯨ ꯑꯐꯥ ꯑꯄꯨꯟꯕꯗꯤ ꯂꯩꯈꯤꯅꯤ꯫ ꯂꯩꯁꯥ ꯄꯥꯈꯪꯒꯤ ꯑꯣꯏꯅ ꯏꯀꯥꯏ ꯈꯨꯝꯅꯕꯤꯒꯅꯤ꯫ ꯊꯧꯅꯤ ꯄꯣꯠꯂꯝ ꯂꯩ ꯍꯤꯒꯣꯛ꯫